Bema cha loidribo Ima cha sida leire. hoi thammo nangsu injang napi malise khara yausalo nayam boida chattoido khara nganna chatnaba tauge kuirine he nayam boisu unakitaba moina thabak chatlinena adu taurinena a quarter adum leithokre Sida mama soni ma lehewi kaina. Nong phadok su thabak do kai tholaga lakbibe yabani. Ina mana hek luhongba loibaga water da dum chenkre. hai nangsu nanamada adumaina lana khanganu moisu thabak chintana tauri oramni Ima gidi najanupi aibudi aada legiba najana mongduna hena nungsiramni ne. thida angaubi sidi Ima yam nganna karai chatpidoino. nayam boy a quarter da legibado unadaba kuirena ngasi numaijing oiringai sida amutang unaruge tawbani Oh thadoi nang susa toi natro. Aidi chalaroida. Ima susa thok ai susa thok. Yum sangbinaba kanamte lehoraroi. chalang le lakpa yam phare nabani phaja phajana leminaramuko ima chalugige Hoi ima. Imasu chatkhrabanina ngasidi noi amaduga phone da chak thongna wari chithanarurase. Yare nangsu. Khalanu chakhumda hinjang semursi lao. Thaza, tabro. Pungshe ayorine. Thenge se hogolo. Tabro habane. Pungshe ayore habane. Hogolo se. As ngammarai khotpaga Sunday numsidabu. Mau no binabu adugam tanba. Hogolo se. Chagado lolo. Sangom sulak trabanina changangdo dum lolo. As ngammaroi chalon baga. Thangninga ne nang adum lol thawro. As salome. Hogolo haraga. Sum tawle. Nang kayang kuina tungi ga haino. Ngasidi shuti numinina chagado thaktoga kadaiduno mo koiba chatluseba. As koi bagam ta chatningdeda. Ai ngakta ne pen amta tum haugi giso.
ꯇꯨꯝꯃꯣ ꯇꯨꯝꯃꯣ ꯅꯪ ꯄꯨꯝꯗ꯭ꯔꯤꯐꯥꯎ ꯇꯨꯝꯃꯣꯀꯣ. ꯑꯁ ꯊꯣꯡꯁꯤꯅ ꯀꯅꯥꯅꯣ ꯑꯃꯨꯛ ꯊꯤꯜꯂꯛꯏꯁꯤꯅ? ꯅꯪꯒꯤ ꯁꯪꯒꯣꯝꯗꯣ ꯑꯣꯏꯔꯝꯒꯅꯤꯅꯦ. ꯑꯁ ꯍꯧꯒꯠꯂꯣꯃꯦ, ꯆꯠꯂꯣꯕ. ꯅꯪꯁꯤꯃ ꯍꯥꯏꯅ ꯇꯥꯟꯅꯕꯒ ꯌꯥꯗꯦꯍꯦ. ꯅꯪꯗꯤ ꯍꯧꯒꯠꯄ ꯀꯩꯗꯧꯒꯦ? ꯑꯩꯅꯅꯦ ꯉꯥꯏꯍꯥꯛꯇꯪ ꯇꯨꯝꯕꯁꯤꯗꯅꯦ ꯑꯗꯨꯝ ꯌꯦꯠꯂꯗꯕꯅꯦ. ꯁꯪꯒꯣꯝꯁꯤꯐꯥꯎ ꯅꯪ ꯂꯧ ꯉꯝꯗ꯭ꯔꯕꯣ? ꯍꯥ? ꯑꯁꯗꯤ ꯏꯃꯥꯅꯤꯅꯦ. ꯑꯁ ꯂꯣꯏ ꯆꯣꯞꯅꯕ ꯇꯥꯔꯦ. ꯍꯧꯒꯠꯂꯣ ꯃꯤꯅꯀꯣ. ꯏꯃꯥꯅꯤ ꯃꯤ ꯂꯥꯛꯏꯁꯦ. ꯆꯠꯂꯣ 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 ꯆꯠꯂꯣ. 이마. ꯑꯩꯅ ꯉꯁꯥꯏ ꯑꯌꯨꯛ ꯃꯃꯤ ꯇꯧꯔꯤꯉꯩꯗꯤ ꯂꯥꯛꯑꯒ ꯅꯈꯣꯏꯅ ꯍꯧꯖꯤꯛꯐꯥꯎ ꯇꯨꯝꯂꯝꯂꯤ. ꯃꯌꯥꯝꯁꯦ ꯄꯨꯔꯛꯄꯗ ꯈ꯭ꯋꯥꯡꯒꯁꯦ ꯇꯦꯛꯇꯣꯔꯦ. ꯉꯥꯏꯍꯥꯛꯇꯪ ꯄꯣꯊꯥꯒꯦ. ꯆꯠꯂꯣꯁꯦ ꯍꯟꯇꯣꯛꯑꯣ. ꯅꯈꯣꯏꯁꯦ ꯑꯣꯟꯊꯣꯛꯅ ꯇꯟꯈ꯭ꯔꯦꯗ. ꯇꯨꯝꯗꯨꯅ ꯑꯗꯨꯝ ꯂꯩ. ꯑꯁ ꯏꯃꯥꯁꯤꯗꯤ ꯉꯁꯤꯈꯛ ꯅꯣꯡꯃꯥꯏꯖꯤꯡꯅꯦꯅ ꯊꯦꯡꯅ ꯍꯧꯒꯠꯄꯁꯤꯗ ꯅꯍꯥꯟꯈꯩꯗꯤ ꯉꯟꯇꯥ ꯍꯧꯒꯠꯂꯒ ꯊꯕꯛ ꯆꯠꯅꯕ ꯂꯣꯏꯁꯤꯜꯂ ꯍꯣꯠꯅꯔꯤꯅꯤ ꯅꯪꯅꯕ. ꯅꯣꯡꯃꯥꯏꯖꯤꯡ ꯅꯨꯃꯤꯠ ꯅꯠꯇꯕ ꯑꯃꯗ ꯂꯥꯛꯑꯗꯤ ꯂꯣꯏ ꯈꯪꯒꯅꯤ ꯏꯃꯥ. ꯈꯪꯖꯔꯦ ꯏꯕꯨꯡꯉꯣ. ꯑꯁ ꯏꯃꯥꯒꯤ ꯍꯧꯅꯕꯤꯁꯦ ꯑꯃꯨꯛ ꯇꯧꯔꯗꯧꯅꯤ. ꯐꯔꯦꯁꯦ, ꯑꯩ ꯅꯃꯧ ꯅꯨꯄꯤꯗꯣ ꯑꯃꯨꯛꯇ ꯀꯧꯊꯣꯛꯎꯈꯤꯒꯦ. ꯍꯣꯏ. ꯉꯁꯤꯗꯤ ꯂꯤꯂꯥ ꯅꯨꯡꯉꯥꯏꯗꯣꯔꯤꯅꯦ. ꯉꯁꯤꯗꯤ ꯏꯃꯥꯁꯨ ꯂꯥꯛꯑꯕꯅꯤꯅ ꯉꯁꯥꯏ ꯑꯩꯅ ꯆꯥꯒ ꯂꯣꯜꯂꯣ ꯍꯥꯏꯕꯗ ꯌꯥꯈꯤꯗꯕꯗꯣ ꯏꯃꯥꯒꯤ ꯃꯥꯡꯗ ꯇꯧꯍꯟ ꯇꯥꯔꯦꯗꯅ. ꯈꯪꯉꯦ. ꯅꯣꯏ ꯅꯃꯥꯝꯆꯥ ꯃꯥꯟꯅꯔꯒ ꯉꯁꯤꯗꯤ ꯑꯩꯁꯦ ꯂꯥꯛꯅꯗꯣꯔꯦꯅꯦ. ꯉꯁꯤꯗꯤ ꯅꯣꯡꯃꯥꯏꯖꯤꯡꯅꯦꯅ ꯋꯥꯈꯜ ꯇꯥꯅ ꯑꯃꯨꯛꯇ ꯄꯣꯊꯥꯖꯒꯦ ꯈꯟꯕꯁꯦ ꯅꯃꯥ ꯅꯆꯥ ꯆꯪꯗꯅ ꯑꯃꯨꯛꯁꯨ ꯂꯥꯛꯅꯗꯣꯔꯦꯅꯦ. ꯑꯁ ꯌꯥꯔꯦꯕ, ꯋꯥꯊꯤꯗꯣ ꯇꯧ ꯂꯩꯔꯅꯣꯕ. ꯏꯃꯥ ꯂꯥꯏꯁꯦ ꯃꯄꯥꯟꯗ ꯊꯣꯛꯂꯛꯇꯅ ꯑꯦꯟꯁꯥꯡꯒꯗꯣ ꯈꯔ ꯁꯦꯝꯃꯤꯟꯅꯧ ꯂꯥꯛꯑꯣꯕ. 이마두부 그라이 ꯆꯠꯈ꯭ꯔꯖꯥꯠꯅꯣꯅꯦ. 이마ꯗꯤ ꯀꯔꯥꯏ ꯆꯠꯂꯨꯏꯕ? ꯏꯟꯖꯥꯡ ꯅꯥꯄꯤ ꯊꯝꯃꯨꯕꯅꯦ ꯆꯥꯛꯈꯨꯝꯗ. 이마 ꯅꯃꯧꯗꯣ ꯆꯥ ꯂꯣꯜꯍꯧꯕꯅꯤꯅꯦ. ꯑꯗꯣ ꯑꯩꯁꯨ ꯏꯁꯨꯒꯗꯣ ꯎꯅꯤꯡꯉꯤꯅꯦ. ꯀꯔꯝ ꯀꯥꯟꯗ ꯏꯁꯨꯒꯗꯣ ꯁꯥꯟꯅꯃꯤꯟꯅꯕ ꯐꯪꯗꯣꯏꯅꯣ? ꯑꯁ ꯏꯃꯥꯁꯤꯃ ꯑꯗꯨꯕꯨ ꯋꯥ ꯑꯣꯏꯅ ꯇꯧꯗꯅ. ꯑꯁ ꯈꯪꯗꯦꯁꯦ, ꯂꯥꯏꯅ ꯇꯝꯕ ꯑꯃ ꯂꯩꯖꯔꯝꯃꯅꯤ. 이태모! 이태모 레이브로! ꯀꯅꯥꯅꯣꯅꯦ ꯂꯥꯛꯏꯁꯤꯕꯣ? 다자, ꯅꯪꯒꯤ ꯆꯥꯗꯨꯕꯨ ꯄꯨꯔꯛꯑꯣꯅꯦ. ꯆꯥꯁꯤꯗꯤ ꯉꯝꯃꯦꯅ ꯇꯧꯔꯤꯁꯤꯗꯤ. ꯑꯁ ꯑꯃꯨꯛ ꯂꯣꯟꯈꯤꯁꯤꯔꯥ? ꯑꯁ ꯁꯨꯝ ꯄꯨꯊꯣꯛꯑꯒꯦꯗ. ꯏꯃꯥ, ꯆꯥꯁꯤꯗ ꯂꯩꯔꯦ. ꯇꯥꯃꯣꯒꯤꯁꯨ. ꯅꯪꯒꯤ ꯆꯥꯁꯤꯗꯤ ꯁꯪꯒꯣꯝ ꯃꯄꯥꯟ ꯀꯥꯔꯦ. ꯏꯪꯉ ꯃꯥꯜꯂꯦ, ꯊꯛꯅꯤꯡꯗꯦ. ꯆꯥ ꯍꯥꯏꯁꯤꯗꯤ ꯐꯣꯡ ꯐꯣꯡ ꯁꯥꯔꯒ ꯍꯥꯎꯕꯅꯤ. ꯑꯃꯨꯛ ꯂꯣꯜꯂꯒ ꯄꯨꯊꯣꯔꯛꯑꯣ. ꯁꯤꯒꯨꯝꯕ ꯊꯛꯄ ꯆꯥ ꯍꯩꯅꯗꯦ.
ꯑꯁ ꯑꯗꯨꯝ ꯊꯛꯄ ꯌꯥꯕꯗꯨꯕꯨ ꯏꯃꯥꯁꯤꯗꯤ ꯂꯣꯟ ꯆꯠꯁꯅꯨ ꯐꯖꯅ ꯂꯣꯜꯂꯒ ꯄꯨꯊꯣꯛꯆꯔꯛꯁꯅꯤ ꯆꯥꯕ ꯁꯨꯃꯥꯏꯅ ꯍꯦꯛꯇ ꯊꯛꯀꯗ꯭ꯔꯣ ꯆꯥꯅꯤꯅ ꯏꯪꯉꯤꯒ ꯁꯥꯏꯒ ꯃꯄꯥꯟ ꯀꯥꯏꯒ ꯉꯝꯖꯔꯔꯣꯏꯗ ꯁꯦ ꯏꯃꯥ ꯆꯥꯁꯤꯗ ꯂꯩꯔꯦ ꯍꯟꯗꯛꯇꯤ ꯐꯖꯅ ꯂꯣꯜꯂꯕꯅꯦ ꯁꯤꯡ ꯃꯉꯥꯏꯅꯦ ꯁꯤ ꯁꯨꯃꯥꯏꯅ ꯄꯨꯊꯣꯔꯛꯑꯗꯤ ꯉꯁꯥꯏꯅ ꯊꯛꯑꯣꯏꯗ꯭ꯔꯥ ꯍꯥꯎꯔꯦ ꯌꯥꯝ ꯍꯥꯎꯔꯦ ꯏꯃꯥ ꯉꯁꯤꯗꯤ ꯂꯥꯛꯊꯣꯛꯇꯅ ꯂꯥꯛꯄꯅꯤꯅ ꯀꯗꯥꯏꯗꯅꯣꯃ ꯀꯣꯏꯊꯣꯛꯂꯤꯁꯤꯗꯅ ꯑꯩ ꯀꯣꯏꯕꯒ ꯑꯝꯇ ꯄꯥꯝꯖꯗꯦ ꯂꯩꯅꯥ ꯃꯇꯝꯁꯤꯗ ꯑꯗꯨ ꯁꯔꯨꯛ ꯆꯥꯛ ꯆꯔꯥ ꯑꯃ ꯍꯥꯎꯅ ꯆꯥꯔꯒ ꯉꯟꯅ ꯁꯨꯝ ꯍꯟꯖꯈꯤꯒꯦ ꯍꯣꯏ ꯍꯣꯏ ꯑꯗꯣ ꯏꯃꯥ ꯑꯩꯁꯨ ꯑꯃꯨꯛꯇ ꯏꯔꯨ ꯃꯥꯏꯊꯖꯔꯨꯈꯤꯒꯦ ꯏꯃꯥꯁꯨ ꯉꯥꯏꯍꯥꯛ ꯄꯣꯊꯥꯕꯤꯔꯝꯃꯣ ꯏꯃꯥ ꯇꯤꯚꯤ ꯌꯦꯡꯁꯤꯔꯣ ꯍꯣꯏ ꯍꯣꯏ ꯏꯃꯥ ꯆꯦꯅꯦꯜꯁꯦ ꯀꯔꯝꯕ ꯆꯦꯅꯦꯜ ꯌꯦꯡꯁꯤꯒꯦ ꯑꯃ ꯍꯦꯛꯇ ꯌꯥꯏꯗ ꯉꯁꯤ ꯁꯨꯇꯤꯡꯁꯤꯒꯤ ꯍꯦꯟꯖꯥꯡꯁꯤꯕꯨ ꯆꯒꯦꯝꯄꯣꯝꯕꯒ ꯌꯥꯎꯕ꯭ꯔꯅꯦꯍꯦ ꯃꯅꯝ ꯑꯃ ꯏꯊꯧ ꯇꯧꯏꯅꯦ ꯌꯥꯎꯗꯦꯗ ꯑꯣꯖꯥ ꯇꯥꯃꯣ ꯃꯥꯛꯁꯇꯨ ꯆꯥ ꯆꯥ ꯏꯅꯥꯎꯆꯥ ꯇꯤꯚꯤꯁꯦ ꯁꯨꯝ ꯌꯦꯡꯉꯒ ꯂꯩꯔꯁꯦ ꯍꯥꯏꯔꯣ ꯆꯥꯛ ꯏꯁꯤꯡꯒꯗꯣ ꯀꯃꯥꯏꯅ ꯇꯧꯕꯅꯣ ꯏꯁꯩꯗꯨꯗꯤ ꯐꯖꯔꯦꯍꯦ ꯅꯆꯤꯟ ꯊꯤ ꯍꯥꯏꯅꯤ ꯏꯃꯥ ꯑꯩ ꯊꯣꯡꯖꯔꯨꯔꯒꯦ ꯉꯥꯏꯈꯣ ꯉꯥꯏꯈꯣ ꯀꯔꯤꯒꯤ ꯆꯥꯛꯅꯣ ꯂꯝꯌꯥꯏꯁꯤꯗ ꯃꯣꯠꯂꯤ ꯆꯥꯏꯔꯤ ꯃꯌꯥꯝꯁꯦ ꯍꯥꯟꯅ ꯂꯣꯏꯁꯟꯈꯣ ꯅꯪꯒꯤ ꯆꯥꯛꯇꯣ ꯉꯥꯏꯍꯥꯛ ꯂꯩꯔꯒ ꯊꯣꯡꯉꯨ ꯍꯣꯏ ꯏꯃꯥ ꯑꯗꯨꯗꯤ ꯑꯩ ꯁꯨꯝꯆꯤꯠ ꯂꯧꯔꯨꯈꯤꯒꯦ ꯅꯪꯒꯤꯁꯦ ꯁꯤꯗꯁꯨ ꯂꯩꯍꯧꯔꯦꯅꯦ ꯑꯃꯣꯠꯄꯁꯦ ꯁꯤꯗꯁꯨ ꯂꯩꯍꯧꯔꯦꯅꯦ ꯐꯖꯅ ꯁꯦꯡꯅ ꯁꯤꯠꯄ ꯇꯝꯃꯨꯅꯦ ꯏꯃꯥ ꯆꯥꯛ ꯊꯣꯡꯅꯕ ꯇꯧꯔꯒꯦ ꯀꯩ ꯌꯦꯟꯖꯥꯡ ꯊꯣꯡꯉꯣ ꯍꯥꯏꯅꯣ ꯑꯩꯅ ꯉꯁꯥꯏ ꯄꯣꯔꯛꯄꯗꯣ ꯑꯗꯨꯗ ꯀꯣꯕꯤ ꯌꯥꯎꯕꯅꯤ ꯏꯆꯥ ꯅꯨꯄꯥꯅꯁꯨ ꯌꯥꯝ ꯄꯥꯝꯖꯕꯅꯤ ꯑꯗꯨ ꯍꯦꯛ ꯊꯣꯡꯖꯜꯂꯣ ꯍꯣꯏ ꯏꯃꯥ ꯑꯩ ꯊꯣꯡꯉꯨꯔꯒꯦ ꯏꯃꯥ ꯉꯥꯛꯇꯪ ꯄꯣꯊꯥꯕꯤꯔꯝꯃꯨꯀꯣ ꯏꯃꯥ ꯁꯤꯗ ꯂꯩꯔꯦ ꯏꯃꯥ ꯏꯟꯖꯥꯡꯁꯤꯕꯨ ꯆꯥꯕ ꯏꯌꯥ ꯌꯥꯗ꯭ꯔꯕꯣ ꯆꯥꯕꯒ ꯏꯌꯥ ꯌꯥꯗ꯭ꯔꯦꯗ ꯁꯥꯏꯕꯒ ꯑꯝꯇ ꯉꯝꯗꯦ ꯅꯪꯒꯤꯁꯦ ꯃꯨꯟꯕ ꯋꯥꯠꯄ ꯃꯥꯜꯂꯤꯅꯦ ꯏꯃꯥ ꯑꯩꯗꯤ ꯌꯥꯝ ꯍꯥꯎꯏꯗ ꯑꯁꯨꯛ ꯍꯥꯎꯔꯤꯁꯤꯕꯨ ꯏꯃꯥꯅ ꯆꯥꯕ ꯏꯌꯥ ꯌꯥꯗ꯭ꯔꯒꯗꯤ ꯑꯩ ꯑꯅꯧꯕ ꯏꯟꯁꯥꯡ ꯑꯃ ꯊꯣꯡꯖꯔꯛꯀꯦ ꯌꯥꯔꯦ ꯌꯥꯔꯦ ꯊꯣꯡꯉꯨꯔꯅꯨ ꯑꯗꯨꯝ ꯆꯥꯔꯒꯦ ꯅꯣꯡ ꯐꯥꯗꯣꯛ ꯏꯃꯥꯅ ꯂꯥꯛꯄꯁꯤꯗ ꯏꯟꯖꯥꯡ ꯐꯥꯎꯕ ꯅꯃꯧꯅ ꯍꯥꯎꯅ ꯄꯤꯖꯕ ꯉꯝꯗ꯭ꯔꯦ
ꯄꯨꯡꯁꯤꯕꯨ ꯀꯌꯥ ꯇꯥꯈ꯭ꯔꯒꯦꯅꯦ? ꯏꯃꯥ, ꯅꯨꯃꯤꯗꯥꯡ ꯋꯥꯏꯔꯝꯒꯤ ꯄꯨꯡ 4 ꯇꯥꯔꯦꯅꯦ. ꯍꯩꯃꯥ, ꯑꯗꯨꯗꯤ ꯑꯔꯣꯏꯕ ꯕꯁ ꯆꯠꯈꯤꯕꯩ ꯃꯇꯝ ꯌꯧꯔꯦꯅꯦ. ꯍꯣꯏ ꯏꯃꯥ, ꯑꯩ ꯊꯤꯟꯒꯦ. ꯑꯗꯨꯗꯤ ꯑꯩ ꯃꯄꯥꯟꯗ ꯒꯥꯔꯤ ꯑꯃꯨꯛꯇ ꯊꯧꯗꯣꯛꯎꯔꯨꯈꯤꯒꯦ. ꯏꯃꯥ ꯑꯗꯨꯝ ꯂꯣꯏꯁꯤꯜꯂꯒ ꯊꯣꯛꯄꯤꯔꯛꯑꯣ. 이베마 타자 이마 너원다 와암다 지내랑게. ꯀꯩ ꯋꯥꯅꯣ ꯏꯃꯥ? ꯀꯩꯅꯣ ꯏꯃꯥ? ꯏꯃꯥꯅ ꯍꯥꯏꯕꯤꯔꯤꯁꯤꯕꯣ? ꯑꯁꯨꯛ ꯌꯥꯝꯂꯕ ꯁꯦꯟꯁꯤꯡꯁꯦ ꯅꯃꯧꯅ ꯀꯔꯝꯅ ꯁꯦꯟꯅꯒꯅꯤ? ꯏꯇꯤꯛ ꯏꯄꯥꯁꯨ ꯂꯩꯖꯗꯦ. ꯏꯃꯥꯅ ꯌꯨꯝꯁꯤꯒꯤ ꯑꯍꯟꯅꯤ. 이마다 ꯑꯗꯨꯝ ꯊꯝꯕꯤꯌꯨ. ꯅꯠꯇꯦ ꯊꯥꯖ ꯂꯧꯁꯜꯂꯨ. ꯁꯦꯟ ꯑꯁꯤꯒꯤ ꯑꯁꯦꯡꯕ ꯃꯄꯨꯗꯤ ꯅꯈꯣꯏꯅꯤ. ꯃꯥꯂꯦꯝꯁꯤꯗ ꯃꯃꯥ ꯃꯄꯥ ꯑꯣꯏꯕꯁꯤꯡꯅ ꯍꯤꯡꯂꯤꯕꯁꯦ ꯃꯆꯥꯒꯤꯗꯃꯛꯇꯅꯤ. ꯑꯗꯣ ꯏꯃꯥ, ꯉꯁꯤꯗꯤ ꯅꯣꯡ ꯐꯥꯗꯣꯛ ꯂꯥꯛꯄꯅꯦ. ꯐꯖꯅ ꯄꯣꯊꯥꯔꯒ ꯍꯌꯦꯡ ꯑꯣꯏꯅ ꯍꯜꯂꯨꯗꯅ. 이마 ꯑꯗꯨꯝ ꯍꯟꯈ꯭ꯔꯒꯦꯗ. 이마 ꯑꯗꯨꯝ ꯍꯟꯈ꯭ꯔꯒꯦꯗ. 이모ꯅ ꯊꯣꯡꯕ ꯏꯟꯖꯥꯡꯗꯣ ꯌꯥꯝ ꯍꯥꯎꯏ. 이마ꯅ ꯐꯥꯒꯤ ꯇꯧꯕꯅꯤ. ꯅꯪ ꯅꯨꯡꯉꯥꯏꯇꯕ ꯇꯧꯒꯅꯨꯀꯣ. 이마 ꯆꯠꯂꯨꯈꯤꯒꯦꯀꯣ. ꯅꯣꯡ ꯐꯥꯗꯣꯛ ꯂꯥꯛꯄꯁꯤꯗ ꯅꯃꯧꯅ ꯄꯪꯕꯤ ꯑꯣꯏꯔꯨꯕꯅ ꯏꯃꯥꯒꯤ ꯊꯧꯒꯜ ꯃꯇꯣꯜꯂꯣꯝꯕ ꯇꯧꯕ ꯉꯝꯗ꯭ꯔꯦ ꯏꯃꯥ.